सैथाबना वालनी सकदम हेले नंगी फजबना सैथाबना वालनी सकदम हेले नंगी फजबना लेंगना लेबिरोई हातगी मपोक मपोक खुदिंग ऐगी ओइना मोनालिसा ऐगी मोनालिसा लेकिन कदाई ले आई नंग मुनी ले नंग ताऊ यार रोय कोरी पुलिस लोने सु मना तो नक्स याम सेंग दबसी बा आई ठीक है से युम sakni mi manam som lai som chang ओय नंग संगो है चंगद्रो हा aphau ga sarana yam phau bai mong ni ne amang bu ma ngam bai dai ta asai da mai si serani ma dila na maliam si aphau ba ka amang da mai thi yim ngak ni ining thau chandr kirti phau ba bijan do gi lok sing da amang da mai thi ni नंग ना इमाना नंग माई मिच्छे में है तो ना थाउ चाहे याद है तो ना साका संपुट के तो हो लगी से दादा ngasi thang je ni dadagi pok numit khudingi aina charai hen khidabi numit yawrane kaidoragi ngasi se 탕진에 하이브 까오르레다 나도 본정도 봐라 따래 lai lai Good afternoon. good afternoon Yamwang zawiko. adum saw mo ni Kaibudagi yamna wang beheli kana. lama ma khai rom hen mo ni Mingbu taton khang na si ai ko kaisu kaide. song gi min Tampa gozi. tamba ai di punsi da nupim da wari sanakri ngasi sanari sina ahan bane Kaiba, kaino nang kasi. Aina di yamwang ini kalorga. Mada sa pwede le poiro me dana. You nonsense. 보도 못 하는 날 왜 그다이 되기 삼해 하나는 놈이 빠네 놈이 그다이 되기 나와래 아생만어 놈이 그다이 되기 나와래 거리긴 거기 앉을라로 왜 그래 염는 놈이 범탐해 놈이 그다이 되기 나와래 ako'y karimata kangdi papa mo dugo maminati ako'y pabigin mo natin sulay 앉아 말은 좀 들고 풀어 mahatilang kulay Wait, I see a whole lot of frontin', Hey, a whole bunch of yeah, talking, yeah. doing a whole bunch of nothing. Get 'em! Wait, I see a whole lot of frontin', a whole bunch of talking, doing a whole bunch of nothing. Get 'em! he's my father father Everybody talking about they want this money, but when you get the money, everybody acting funny. Fuck 'em! sasi चलो कंफाम तादरी फवाई शुंगे चलो मसीह दमकतनी अने थाल ऑफ न्यूयॉर्क सिदा लाइव से Tapi, jadi dah beli apa? Kaya lagi. Ay ko bila hara. Ay ne. Tiket ka ada bani ko. Shin. Suti lang ko ba? Suti lang ko hai bani. Suti lang ko hara ka. Ada di sana ba daw si? 켈렌 아기 가슴 넣으시러 Hey, ngai shar si. Ngasi dai puri ko. Sasi.
ꯍꯣꯏ ꯄꯥꯕ ꯑꯩ ꯁꯣꯏꯗꯅ ꯇꯧꯖꯔꯒꯦ ꯏꯍꯦ ꯄꯥꯕ ꯍꯧꯅꯦ ꯑꯕꯦꯝꯁꯦ LLB ꯂꯣꯏꯔꯕꯅꯤꯅ ꯀꯅꯥꯒꯤ ꯆꯦꯝꯕꯔꯅꯅꯣ ꯑꯃ ꯄ꯭ꯔꯥꯛꯇꯤꯁ ꯇꯧꯍꯟꯁꯦ ꯍꯥꯏꯕꯕꯨ ꯈꯪꯗ꯭ꯔꯦ ꯏꯕꯨꯡꯉꯣ ꯈꯪꯗ꯭ꯔꯦ ꯃꯁꯤ ꯏꯄꯥ ꯏꯆꯥ ꯑꯩꯈꯣꯏ ꯈꯟꯅꯔꯒ ꯐꯥꯗꯧꯗꯣ ꯍꯣꯠꯅꯔꯁꯤ ꯍꯣꯏ ꯍꯣꯏ ꯄꯥꯕ ꯑꯗꯨ ꯉꯥꯏꯈꯣ ꯍꯩ ꯀꯩꯗꯧꯔꯒꯦ ꯑꯉꯥꯡꯁꯤꯡꯁꯤ ꯆꯥ ꯑꯃꯃꯝ ꯄꯤꯊꯛꯇ ꯈꯣꯠꯇ ꯍꯦ ꯑꯩꯈꯣꯏꯕꯨ ꯃꯤ ꯅꯠꯇꯦ ꯍꯥꯏꯒ ꯌꯥꯔꯅꯤꯗ ꯑꯩ ꯑꯩꯈꯣꯏ ꯏꯀꯨꯕꯣꯛꯁꯤ ꯋꯥꯈꯜ ꯇꯥꯔꯕ ꯀꯔꯤ ꯍꯥꯏꯕ ꯑꯩꯈꯣꯏ ꯄꯥꯕꯁꯨ ꯅꯥ ꯁꯤꯡꯒꯥꯄꯨꯔꯅꯤ ꯃꯤ ꯁꯝ ꯁꯝꯅ ꯀꯕꯣꯛ ꯁꯥꯒꯤ ꯍꯥꯏꯖꯕꯅꯤ ꯑꯣ ꯂꯩꯔꯛꯀꯦ ꯂꯥꯏꯔꯤꯛꯁꯦ ꯄꯥꯕꯨꯡ ꯈꯛꯇꯅ ꯍꯩ ꯃꯥꯜꯂꯦꯅꯦ ꯑꯩꯁꯨ ꯈꯔ ꯉꯥꯡꯒꯦ ꯂꯥꯡꯅꯦ ꯅꯪ ꯅꯍꯥꯟꯅꯦ ꯑꯦꯔꯣꯄ꯭ꯂꯦꯟ ꯍꯦꯛ ꯇꯣꯡꯕ ꯅꯨꯃꯤꯠꯇ ꯑꯩꯅ ꯅꯪꯁꯦ ꯐꯨꯅꯤꯡꯉꯒ ꯂꯩꯔꯕꯅꯦ ꯑꯦꯔꯣꯄ꯭ꯂꯦꯟꯗ ꯐꯝꯃꯤꯟꯅꯕ ꯋꯥ ꯅꯦꯒ꯭ꯔꯣ ꯃꯔꯝ ꯏꯁꯥꯁꯦ ꯂꯩ ꯌꯥꯗꯦꯅꯦ ꯅꯪꯅꯦꯀꯣ ꯑꯩ ꯌꯨꯝꯗꯗꯤ ꯌꯧꯔꯛꯈꯤꯁꯅꯣ ꯑꯩ ꯈꯥꯡꯉ ꯂꯥꯛꯄꯅꯦ ꯀꯔꯤꯒꯤꯅꯣ ꯅꯣꯏꯅ ꯑꯗꯨ ꯌꯥꯝ ꯄꯪꯉꯤꯁꯤꯕꯣ ꯍꯥ ꯑꯃꯦꯔꯤꯀꯥ ꯇꯥꯅ ꯅꯦꯒ꯭ꯔꯣ ꯊꯤꯕ ꯆꯠꯇ꯭ꯔꯁꯨ ꯃꯅꯤꯄꯨꯔꯗ ꯐꯪꯕ CRPꯅ ꯃꯍꯨꯠ ꯁꯤꯜꯂꯁꯨ ꯌꯥꯏꯅ ꯗꯗꯥ ꯑꯩꯅꯦ ꯀꯩꯒꯤꯅꯣ ꯅꯪ ꯐꯣꯟ ꯆꯒꯠ ꯇꯧꯁꯤꯜꯂꯛꯏꯁꯦ ꯗꯗꯥ ꯑꯩ ꯊꯕꯛ ꯆꯤꯜꯂꯤ ꯑꯩ ꯊꯕꯛ ꯆꯤꯜꯂꯤ ꯐꯣꯟ ꯊꯝꯃꯣꯗꯤ ꯊꯝꯃꯣ ꯗꯗꯥ ꯑꯩ ꯋꯥ ꯑꯝꯇ ꯍꯥꯏꯖ 모나리사 ꯅꯪꯁꯤ ꯑꯩꯒꯤ니 ꯑꯩꯁꯦ ꯅꯪꯒꯤ니 ꯅꯪꯒ ꯑꯍꯥꯟꯕ ꯁꯛꯈꯪꯅꯈꯤꯕꯗꯣ ꯅꯪꯒꯤ ꯃꯥꯡꯈ꯭ꯔꯕ ꯁꯛꯇꯝꯗꯨꯗꯅꯤ ꯋꯥꯁꯛꯁꯨ ꯅꯪꯒꯤ ꯁꯛꯇꯝꯗꯨꯗꯅꯤ ꯅꯪꯁꯦ ꯑꯩꯒꯤ 모나리사네 모나리사 ꯑꯩꯁꯦ 모나리사ꯅꯦ 파리ꯒꯤ 모나리사 파리ꯒꯤ ꯃꯤꯠꯌꯦꯡ ꯍꯣꯡꯗꯅ 모나리사ꯒꯤ ꯃꯥꯏꯊꯣꯡ ꯊꯃꯣꯏ ꯀꯩꯗꯧꯅꯨꯡꯗꯁꯨ ꯍꯣꯡꯉꯣꯏꯌꯦꯗꯅ ꯄꯤꯊꯣꯛ ꯄꯤꯁꯤꯟ ꯇꯧꯕꯒꯤ ꯃꯇꯝꯗ ꯍꯧꯖꯤꯛꯇꯤ ꯂꯣꯏꯈ꯭ꯔꯕꯅꯤ ꯍꯧꯖꯤꯛꯇꯤ ꯏꯟꯇꯔꯅꯦꯠꯀꯤ ꯑꯦꯖ ꯆꯦꯁꯤꯗ ꯏꯔꯛꯏꯁꯦ ꯆꯤꯡꯇꯝ ꯅꯨꯄꯤ ꯂꯨꯞꯅ ꯏꯔꯛꯄ ꯑꯦꯗ꯭ꯔꯦꯁ ꯇꯧꯔꯛꯏꯁꯤꯅ OC ꯑꯩꯉꯣꯟꯗ ꯁꯤꯗ ꯏꯔꯛꯏꯁꯦ 모나리사 ꯀꯧꯕꯤ ꯅꯨꯄꯤ ꯑꯃꯕꯨ ꯅꯨꯡꯁꯤꯕꯒꯤ ꯑꯍꯛꯄ ꯃꯔꯤ ꯂꯩꯅꯔꯕ ꯃꯇꯨꯡꯗ ꯃꯥꯕꯨ ꯍꯟꯅ ꯌꯦꯡꯕꯤꯗ꯭ꯔꯦ ꯃꯥ ꯂꯧꯗꯕ ꯌꯥꯔꯣꯏ ꯍꯥꯏꯗꯅ ꯑꯍꯛꯄꯅꯦ ꯑꯍꯛꯄ ꯑꯗꯨꯕꯨ ꯀꯔꯤ ꯀꯥꯏꯒꯦꯅꯦ ꯃꯗꯨꯕꯨ ꯀꯔꯤ ꯀꯥꯏꯒꯦ ꯑꯩꯕꯨ ꯃꯤꯡꯆꯠ ꯊꯤꯅꯕ ꯍꯣꯠꯅꯔꯤꯁꯦ ꯅꯪ ꯈꯪꯗ꯭ꯔꯣ ꯁꯥꯔꯕꯤꯡ ꯃꯤꯡꯆꯠ ꯊꯤꯕ ꯊꯤꯗꯕꯗꯤ ꯑꯩ ꯈꯪꯗꯦ ꯑꯗꯨꯕꯨ ꯂꯨꯞ ꯑꯃꯅ ꯋꯥꯀꯔ ꯄꯥꯁꯤꯗꯤ ꯃꯁꯤ ꯇꯧꯐꯝ ꯊꯣꯛ ꯑꯦ ꯋꯥꯡꯂꯦꯟ ꯅꯪꯒꯤꯗꯣ ꯑꯩꯉꯣꯟꯗ ꯆꯦꯂꯦꯟꯖ ꯇꯧꯕ ꯃꯥꯜꯂꯦ ꯅꯪꯅ ꯑꯩꯕꯨ ꯑꯁꯦꯡꯕ ꯃꯔꯨꯞꯅꯦ ꯈꯜꯂꯕꯗꯤ ꯑꯩꯅ ꯀꯣꯛ ꯁꯥꯔꯤꯕꯁꯦ ꯅꯣꯏ ꯃꯌꯥꯝ ꯆꯪꯅ ꯁꯥꯜꯂꯝꯃꯣꯏꯗꯕꯅꯦ ꯁꯥꯔꯅ ꯐꯩꯔꯦꯡ ꯇꯨꯔꯦꯡ ꯈꯔ ꯇꯧꯗꯅ ꯃꯤꯅ ꯑꯗꯨ ꯋꯥꯀꯠꯄ ꯌꯥꯕ꯭ꯔꯣ ꯑꯩꯅ ꯐꯩꯔꯦꯡ ꯇꯨꯔꯦꯡ ꯇꯧꯋꯦ ꯍꯥꯏꯕꯒꯤ ꯅꯪ ꯏꯕꯤꯗꯦꯟꯁ ꯄꯤꯕ ꯉꯝꯕ꯭ꯔꯣ 이번에 쟤도 하이드 ꯑꯩ ꯅꯪ ꯑꯩꯉꯣꯟꯗ ꯆꯦꯂꯦꯟꯖ ꯌꯥꯝ ꯇꯧꯔꯛꯀꯅꯣ ꯅꯪ ꯑꯐꯕ ꯑꯣꯏꯔꯦ ꯋꯥꯡꯂꯦꯟ 너는거도 아이키디 너희는 패링 뚜링 갔다올까 라자르브는 비넥데 타이네 누파르 비케스 에이링 리신 파이레 누파르 라로바 해질롱 같다네 ꯑꯗꯨꯅ ꯅꯪꯅ ꯅꯀꯣꯛ ꯌꯥꯎꯗꯕꯒꯤ ꯀꯦꯁ ꯑꯗꯨ ꯄꯥꯏꯗ꯭ꯔꯤꯉꯩꯗ ꯅꯨꯄꯤꯗꯨꯒꯤ ꯐꯦꯚꯔꯗ ꯍꯥꯟꯅ ꯂꯦꯞꯈꯤꯕ ꯀꯦꯁ ꯑꯃ ꯐꯖꯅ ꯍꯦꯟꯗꯜ ꯇꯧꯒꯦ ꯍꯥꯏꯕꯗꯤ ꯅꯁꯥꯗꯣ ꯅ꯭ꯌꯨꯇ꯭ꯔꯦꯜ 어이ꯕ ꯇꯝꯒꯗꯕꯅꯤ 사는 게 아파도 떠오르다 떠오르시니 ꯅꯪꯅ ꯑꯁꯦꯡꯕꯗꯣ ꯈꯪꯕ ꯄꯥꯝꯂꯕꯗꯤ ꯂꯪꯅꯦ ꯍꯪꯕ ꯌꯥꯒꯅꯤ 하이라바수 아이 콩기 아이세 마기 누비 ꯍꯧꯖꯤꯛꯇꯤ ꯑꯁꯦꯡꯕꯗꯣ ꯈꯪꯂꯕꯅꯤꯅ ꯆꯠꯈꯤꯕ ꯌꯥꯔꯕ꯭ꯔꯣ 가나드시 언제나 오너 사나바덕시 ꯆꯠꯂꯒꯦꯅꯦꯀꯣ ꯑꯩꯅ ꯁꯨꯛ ꯌꯥꯝꯅ ꯊꯥꯖꯔꯒ ꯑꯩꯒꯤ ꯊꯥꯖꯕ ꯃꯥꯡꯍꯟꯕꯤ ꯅꯪꯗꯤ ꯂꯝꯆꯠ 나이름이네 ꯑꯩ ꯅꯪꯕꯨ ꯁꯨꯛ ꯌꯥꯝꯅ ꯊꯥꯖꯔꯒ ꯑꯩꯒꯤ ꯊꯥꯖꯕ ꯄꯨꯝꯅꯃꯛ ꯅꯪꯅ ꯃꯥꯡꯍꯟꯕꯤꯔꯦ 아이나리 아이소이 ꯀꯔꯤꯒꯤ ꯁꯣꯏꯕ ꯀꯔꯤꯒꯤ ꯂꯥꯟꯕ